ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯂꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈ꯭ꯔꯕ ꯃꯅꯤꯄꯨꯔꯤ ꯍꯔꯣꯔ ꯁ꯭ꯇꯣꯔꯤ ꯃꯥꯏꯃꯨꯕꯤ ꯍꯥꯏꯔꯤꯕ ꯋꯥꯔꯤ ꯑꯗꯨꯒꯤ 19 ꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯂꯤꯛꯂꯥꯏꯒꯤ ꯃꯄꯨꯔꯣꯏꯕ ꯊꯋꯥꯟꯕꯨ ꯄꯣꯠꯂꯣꯏꯈꯤꯕ ꯑꯃꯥꯏꯕ ꯑꯗꯨꯗ ꯑꯋꯥꯕ ꯀꯌꯥ ꯅꯪꯈꯤꯕ ꯑꯃꯗꯤ ꯑꯃꯥꯏꯕ ꯑꯗꯨꯒ ꯊꯋꯥꯏ ꯑꯃꯒ ꯋꯥꯔꯤ ꯁꯥꯅꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯃꯗꯨꯗ ꯁꯛꯇꯝ ꯑꯗꯨꯅ ꯈꯨꯝꯂꯛꯏ, "ꯅꯍꯥꯛꯅ ꯉꯁꯥꯏ ꯄꯣꯠꯂꯣꯏꯕꯒꯤ ꯊꯧꯔꯥꯡ ꯇꯧꯕ ꯑꯗꯨꯒꯤ ꯃꯃꯥꯒ ꯃꯄꯥꯒꯗꯨꯁꯨ ꯌꯥꯎꯅ ꯄꯣꯠꯂꯣꯏꯌꯨ ꯍꯥꯏꯕꯗ ꯊꯧꯑꯣꯏꯈꯤꯗꯕꯒꯤ ꯆꯩꯔꯥꯛ ꯑꯣꯏꯅ ꯅꯍꯥꯛꯀꯤ ꯇꯊ꯭ꯋꯥꯏ ꯂꯧꯔꯒꯅꯤ"꯫ ꯑꯃꯥꯏꯕ ꯑꯗꯨꯅ ꯍꯥꯏꯔꯛꯏ, "ꯌꯥꯝꯅ ꯉꯛꯆꯥꯎ ꯊꯦꯛꯅ ꯋꯥ ꯉꯥꯡꯂꯛꯀꯅꯨ꯫ ꯀꯔꯤ ꯃꯔꯝ ꯂꯩꯗꯅ ꯅꯍꯥꯛꯅ ꯍꯥꯏꯕ ꯋꯥꯗꯨ ꯌꯥꯒꯗꯧꯔꯤꯕꯅꯣ? ꯑꯩꯅ ꯌꯥꯕ ꯌꯥꯗꯕꯅ ꯃꯔꯝ ꯑꯃꯗ ꯊꯝꯈ꯭ꯔꯣ꯫ ꯇꯥꯏꯕꯪ ꯑꯁꯤꯗ ꯆꯠꯅꯕ ꯌꯥꯕ ꯋꯥꯔꯣ ꯅꯪꯅ ꯉꯥꯡꯂꯤꯕꯗꯨꯕꯨ?" ꯑꯗꯨꯕꯨ ꯃꯥꯏꯕ ꯑꯗꯨꯒꯤ ꯋꯥꯐꯝ ꯑꯁꯤꯗ ꯀꯔꯤꯁꯨ ꯇꯥꯗꯅ ꯁꯛꯇꯝ ꯑꯗꯨꯅ ꯆꯪꯁꯤꯜꯂꯛꯇꯨꯅ ꯃꯈꯧꯔꯤ ꯑꯗꯨ ꯃꯦꯠꯇꯨꯅ ꯑꯃꯥꯏꯕ ꯑꯗꯨꯕꯨ ꯅꯝꯗꯨꯅ ꯍꯥꯠꯈ꯭ꯔꯦ꯫ ꯇꯁꯦꯡꯅ ꯑꯃꯥꯏꯕ ꯑꯁꯤ ꯁꯤꯔꯦ ꯈꯪꯂꯕꯗ ꯁꯛꯇꯝ ꯑꯗꯨ ꯂꯤꯛꯂꯥꯏꯒꯤ ꯊꯋꯥꯏ ꯑꯣꯏꯅ ꯑꯣꯟꯊꯣꯔꯛꯏ꯫ ꯃꯥꯏꯕ ꯑꯗꯨꯒꯤ ꯊꯋꯥꯏ ꯌꯥꯎꯗ꯭ꯔꯕ ꯍꯛꯆꯥꯡ ꯑꯗꯨꯗ ꯃꯃꯤꯠ ꯈꯥꯅ ꯌꯦꯡꯂꯝꯂꯒ ꯃꯐꯝ ꯑꯗꯨꯗꯒꯤ ꯃꯥꯡꯈ꯭ꯔꯦ꯫ ꯑꯗꯨꯒ ꯃꯈꯣꯏꯒꯤ ꯌꯨꯝꯒꯤ ꯃꯍꯥꯛꯄꯨ ꯊꯧꯔꯤ ꯌꯥꯟꯈꯤꯕ ꯈꯣꯡꯅꯥꯡ ꯑꯗꯨꯒꯤ ꯃꯁꯥ ꯑꯃꯗ ꯐꯥꯎꯗꯣꯔꯛꯇꯨꯅ ꯌꯨꯝ ꯑꯗꯨꯗ ꯃꯨꯟꯅ ꯌꯦꯡꯂꯒ ꯂꯩ꯫ ꯏꯕꯦꯂꯩ ꯑꯃꯁꯨꯡ ꯕꯣꯌꯥꯏꯁꯨ ꯉꯁꯥꯏ ꯄꯣꯠꯂꯣꯏꯅꯕꯒꯤ ꯁꯤꯟ ꯂꯥꯡꯕ ꯇꯧꯔꯝꯕ ꯑꯃꯥꯏꯕ ꯑꯗꯨ ꯁꯤꯔꯒ ꯂꯩꯔꯝꯂꯦ ꯍꯥꯏꯕ ꯄꯥꯎ ꯑꯗꯨ ꯇꯥꯔꯝꯃꯤ꯫ ꯃꯕꯥꯅꯤꯗ ꯅꯠꯇꯅ ꯋꯥꯐꯝ ꯑꯁꯤ ꯇꯥꯕꯗ ꯃꯤꯄꯨꯝ ꯈꯨꯗꯤꯡ ꯉꯛꯅꯈꯤ꯫ ꯅꯨꯃꯤꯗꯥꯡꯒꯤ ꯃꯇꯝꯅꯤ꯫ ꯃꯈꯣꯏꯒꯤ ꯌꯨꯝꯗ ꯂꯩꯀꯥꯏꯒꯤ ꯅꯍꯥ ꯈꯔꯁꯨ ꯂꯥꯛꯂꯤ꯫ ꯑꯍꯤꯡ ꯃꯌꯥꯏ ꯆꯜꯂꯛꯄ ꯃꯇꯝꯗꯅꯤ꯫ ꯈꯣꯡꯅꯥꯡ ꯃꯁꯥꯗ ꯇꯣꯡꯂꯒ ꯂꯩꯈꯤꯕ ꯂꯤꯛꯂꯥꯏꯒꯤ ꯊꯋꯥꯏ ꯑꯗꯣ ꯃꯍꯥꯛꯅ ꯇꯣꯡꯂꯝꯂꯤꯕ ꯈꯣꯡꯅꯥꯡ ꯑꯗꯨꯒꯤ ꯃꯁꯥꯗꯒꯤ ꯌꯨꯝ ꯑꯗꯨꯒꯤ ꯃꯊꯛ ꯇꯝꯅ ꯆꯣꯡꯂꯛꯂꯝꯃꯤ꯫ ꯌꯨꯝ ꯑꯗꯨꯕꯨ ꯀꯨꯞꯂꯤꯕ ꯏ ꯃꯊꯛ ꯑꯗꯨꯗ ꯈꯣꯡꯒ꯭ꯔꯥꯏ ꯅꯤꯛꯅ ꯐꯝꯂꯒ ꯃꯍꯥꯛ ꯌꯦꯟ ꯈꯣꯡꯕꯒꯤ ꯃꯈꯣꯟꯗ ꯈꯣꯡꯂꯛꯂꯝꯃꯤ ꯍꯟꯖꯤꯟ ꯍꯟꯖꯤꯟꯅ꯫ ꯃꯍꯥꯛꯅ ꯈꯣꯡꯂꯤꯕ ꯌꯦꯟ ꯑꯁꯤ ꯌꯨꯝ ꯑꯁꯤꯗ ꯂꯩꯔꯤꯕ ꯃꯤꯑꯣꯏ ꯈꯨꯗꯤꯡꯃꯛꯅ ꯇꯥꯔꯝꯃꯤ꯫ ꯌꯦꯟ ꯈꯣꯡꯕꯒꯤ ꯃꯈꯣꯜ ꯑꯁꯤꯅ ꯄꯨꯛꯅꯤꯡ ꯂꯩꯇꯥꯅ ꯂꯩꯕ ꯉꯝꯅꯗ꯭ꯔꯗꯨꯅ ꯃꯈꯨꯠꯇ ꯃꯩꯅꯝ ꯄꯥꯏꯅꯔꯒ ꯅꯍꯥꯁꯤꯡꯗꯨ ꯌꯨꯝ ꯑꯗꯨꯗꯒꯤ ꯊꯣꯔꯛꯇꯨꯅ ꯌꯨꯝ ꯑꯗꯨꯒꯤ ꯑꯀꯣꯏꯕꯗ ꯌꯦꯟ ꯑꯗꯣ ꯊꯤꯔꯝꯃꯤ꯫ ꯌꯦꯟ ꯑꯗꯨ ꯑꯁꯨꯝ ꯊꯤꯔꯛꯄꯅ ꯅꯍꯥꯁꯤꯡꯗꯨ ꯌꯨꯝ ꯑꯗꯨꯗꯒꯤ ꯈꯔ ꯂꯥꯞꯊꯣꯛꯅꯈ꯭ꯔꯦ꯫ ꯍꯧꯖꯤꯛ ꯌꯨꯝ ꯑꯗꯨꯒꯤ ꯃꯅꯨꯡꯗ ꯏꯕꯦꯂꯩ ꯑꯃꯗꯤ ꯕꯣꯌꯥꯏ ꯃꯇꯩ ꯃꯅꯥꯎ ꯈꯛꯇꯃꯛ ꯉꯥꯏꯔꯦ꯫ ꯃꯕꯥꯅꯤꯗꯤ ꯌꯦꯟ ꯈꯣꯡꯂꯤꯕ ꯑꯗꯣ ꯇꯥꯔꯕꯁꯨ ꯃꯆꯤ ꯂꯦꯡꯗ ꯑꯁꯨꯝ ꯂꯩꯍꯧꯕꯅꯤ꯫ ꯑꯗꯨꯕꯨ ꯃꯄꯥꯜꯗꯒꯤ ꯌꯦꯟ ꯊꯤꯕ ꯆꯠꯈꯤꯕ ꯃꯈꯣꯏꯅ ꯀꯧꯔꯛꯄꯒꯤ ꯈꯣꯟꯖꯦꯜ ꯇꯥꯔꯛꯏ꯫ ꯃꯄꯥꯜꯗꯒꯤ ꯈꯣꯟꯖꯦꯜ ꯑꯃꯅ, "ꯍꯣ ꯏꯇꯩꯃ, ꯍꯣ ꯏꯇꯩꯃ, ꯐꯗꯤ ꯑꯝꯇ ꯄꯨꯕꯤꯔꯛꯑꯣ꯫ ꯌꯦꯟ ꯊꯤꯕ ꯆꯠꯄꯗ ꯈꯣꯡꯕꯥꯟꯗ ꯄꯨꯊꯔꯨꯔꯦ꯫ ꯈꯣꯡꯁꯦ ꯑꯝꯇ ꯆꯥꯝꯊꯣꯛꯇ꯭ꯔꯗꯤ ꯌꯥꯔꯔꯣꯏꯌꯦ꯫ ꯐꯗꯤ ꯑꯝꯇ ꯄꯤꯕꯤꯌꯨꯕ, ꯆꯪꯂꯛꯄ ꯐꯔꯛ ꯇꯥꯔꯦ ꯏꯇꯩꯃ"꯫ ꯃꯄꯥꯜꯗ ꯀꯧꯔꯤꯕꯗꯨ ꯇꯥꯕꯗ ꯀꯔꯤꯁꯨ ꯅꯥꯆꯨꯡꯕ ꯂꯩꯇ ꯏꯕꯦꯂꯩ ꯐꯗꯤ ꯑꯃ ꯄꯥꯏꯔꯒ ꯃꯩꯅꯝ ꯑꯃ ꯄꯥꯏꯔꯒ ꯃꯄꯥꯜꯗ ꯊꯣꯛꯂꯛꯏ꯫ ꯊꯣꯡꯖꯤꯟ ꯍꯦꯛ ꯀꯥꯟꯊꯣꯔꯛꯄꯗꯗꯤ ꯃꯩꯅꯝ ꯑꯗꯨꯒꯤ ꯃꯉꯥꯜꯗ ꯎꯔꯦ ꯂꯤꯛꯂꯥꯏꯒꯤ ꯃꯩꯅ ꯁꯥꯊꯤꯅ ꯆꯥꯛꯈ꯭ꯔꯕ ꯃꯥꯏꯊꯣꯡ ꯑꯗꯨꯒ ꯂꯣꯏꯅꯅ ꯑꯀꯤꯕ ꯐꯪꯂꯕ ꯁꯛꯇꯝꯗꯨꯅ ꯂꯦꯞꯂꯤꯕꯗꯨ꯫ ꯁꯛꯇꯝ ꯑꯗꯨ ꯎꯕꯗꯗꯤ ꯏꯕꯦꯂꯩ ꯂꯥꯎꯕ ꯐꯥꯎꯕ ꯍꯦꯛ ꯉꯝꯗꯅ ꯑꯗꯨꯃꯛ ꯒ꯭ꯌꯥꯟ ꯃꯥꯡꯅ ꯂꯩꯃꯥꯏꯗ ꯍꯥꯏꯊꯈ꯭ꯔꯦ꯫ ꯂꯤꯛꯂꯥꯏꯒꯤ ꯊꯋꯥꯏ ꯑꯗꯨꯅ ꯏꯕꯦꯂꯩꯗ ꯉꯥꯏꯍꯥꯛ ꯌꯦꯡꯂꯝꯂꯒ ꯏꯕꯦꯂꯩ ꯀꯥꯜꯂꯒ ꯏꯃꯨꯡꯗ ꯆꯪꯂꯛꯏ꯫ ꯃꯍꯥꯛꯅ ꯍꯤꯡꯂꯤꯉꯩꯒꯤ ꯃꯇꯝꯗ ꯌꯥꯝꯅ ꯋꯥꯅ ꯌꯨꯝ ꯑꯁꯤꯗ ꯂꯩꯈꯤꯕꯅꯔ ꯈꯪꯗꯦ ꯃꯍꯥꯛꯅ ꯊꯣꯡꯖꯤꯟ ꯀꯥꯟꯁꯤꯜꯂꯛꯄ ꯑꯁꯤ ꯌꯨꯝ ꯑꯁꯤꯕꯨ ꯉꯥꯛꯄꯤ ꯁꯦꯟꯕꯤꯔꯕ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤ ꯑꯅꯤꯁꯨ ꯊꯤꯡꯈꯤꯗ꯭ꯔꯦ꯫ ꯂꯤꯛꯂꯥꯏꯒꯤ ꯊꯋꯥꯏ ꯑꯗꯨ ꯕꯣꯌꯥꯏꯅ ꯇꯨꯝꯂꯤꯕ ꯀꯥ ꯑꯗꯨꯗ ꯆꯪꯂꯛꯇꯨꯅ ꯕꯣꯌꯥꯏꯒꯤ ꯅꯥꯀꯟ ꯑꯗꯨꯗ ꯍꯤꯞꯊꯔꯤ꯫ ꯑꯗꯨꯕꯨ ꯕꯣꯌꯥꯏ ꯀꯅꯥꯒꯨꯝꯕ ꯑꯃ ꯃꯥꯒꯤ ꯃꯅꯥꯀꯟꯗ ꯍꯤꯞꯊꯔꯛꯂꯤ ꯍꯥꯏꯕꯒꯤ ꯁꯥꯍꯨꯝꯗꯤ ꯐꯪꯂꯤ꯫ ꯂꯩꯊꯣꯛꯂꯒ ꯆꯦꯞꯂꯒ ꯍꯤꯞꯄꯅꯤꯅ ꯀꯅꯥꯅꯣ ꯈꯪꯗꯦ ꯑꯗꯨꯝ ꯑꯣꯏꯅꯃꯛ ꯃꯥꯒꯤ ꯅꯨꯄꯤ ꯏꯕꯦꯂꯩ ꯑꯣꯏꯔꯕꯣꯏ ꯑꯗꯨꯝ ꯃꯈꯜꯂꯤ꯫ ꯂꯤꯛꯂꯥꯏꯒꯤ ꯊꯋꯥꯏ ꯑꯗꯨ ꯕꯣꯌꯥꯏꯒꯤ ꯃꯁꯥꯗ ꯈꯔ ꯅꯛꯁꯤꯟꯗꯨꯅ ꯕꯣꯌꯥꯏꯒꯤ ꯃꯁꯥꯗ ꯅꯥꯜꯂꯒ ꯁꯥꯟꯅꯕ ꯍꯧꯔꯝꯃꯤ꯫ ꯕꯣꯌꯥꯏ ꯈꯔꯗꯤ ꯉꯛꯏ ꯑꯗꯨꯕꯨ ꯃꯥꯒꯤ ꯅꯨꯄꯤ ꯑꯣꯏꯔꯝꯂꯅꯤ ꯑꯗꯨꯝ ꯃꯈꯜꯂꯤ꯫ ꯅꯥꯟꯕ ꯁꯥꯟꯅꯕꯗꯒꯤ ꯍꯦꯟꯗꯣꯛꯇꯨꯅ ꯂꯤꯛꯂꯥꯏꯒꯤ ꯊꯋꯥꯏ ꯑꯗꯨꯅ ꯃꯔꯩ ꯁꯥꯡꯅ ꯇꯤꯡꯊꯣꯛꯇꯨꯅ ꯕꯣꯌꯥꯏꯒꯤ ꯃꯅꯥ ꯑꯃꯗꯤ ꯃꯈꯧꯔꯤꯗ ꯂꯦꯛꯂꯛꯂꯝꯃꯤ꯫ ꯑꯁꯨꯝꯅ ꯇꯧꯔꯛꯄ ꯑꯁꯤꯗ ꯕꯣꯌꯥꯏ ꯆꯦꯞꯂꯒ ꯂꯩꯔꯝꯕ ꯑꯗꯨꯗꯒꯤ ꯑꯣꯟꯊꯣꯔꯛꯄꯗ
ꯃꯥꯒꯤ ꯃꯅꯥꯛꯇ ꯂꯩꯔꯝꯂꯤꯕ ꯂꯤꯛꯂꯥꯏꯒꯤ ꯊꯋꯥꯏꯒꯤ ꯁꯛꯇꯝ ꯑꯗꯨ ꯎꯔꯨꯕꯗ ꯕꯣꯌꯥꯏ ꯈꯪꯄ꯭ꯔꯦꯛ ꯈꯪꯅ ꯐꯃꯨꯡ ꯑꯗꯨꯗꯒꯤ ꯆꯣꯡꯊꯩ ꯃꯀꯣꯛ ꯉꯥꯎꯅ ꯂꯩꯃꯥꯏꯗ ꯇꯨꯔꯤ ꯂꯤꯛꯂꯥꯏꯒꯤ ꯊꯋꯥꯏꯅ ꯕꯣꯌꯥꯏꯒꯤ ꯂꯋꯥꯏ ꯂꯨꯇꯣꯟꯒꯤ ꯁꯝ ꯑꯗꯣ ꯈꯪꯄꯥꯏ ꯄꯥꯏꯁꯤꯟꯗꯨꯅ ꯃꯄꯥꯟꯂꯣꯝꯗ ꯁꯣꯔꯣ ꯁꯣꯔꯣ ꯂꯥꯛꯅ ꯆꯤꯡꯊꯣꯔꯛꯂꯤ ꯕꯣꯌꯥꯏ ꯂꯥꯎꯕ ꯅꯠꯇꯅ ꯎꯄꯥꯏ ꯑꯃꯠꯇ ꯂꯩꯔꯝꯗꯦ ꯊꯣꯡꯖꯤꯟ ꯃꯄꯥꯜꯗ ꯇꯥꯗꯨꯅ ꯂꯩꯔꯤꯕ ꯅꯨꯄꯤ ꯑꯗꯨꯒꯤ ꯃꯁꯝ ꯑꯗꯨꯁꯨ ꯄꯥꯏꯔꯒ ꯆꯤꯡꯂꯝꯃꯤ ꯈꯣꯡꯅꯥꯡ ꯃꯈꯣꯡ ꯑꯗꯨ ꯇꯥꯅ ꯑꯁꯨꯝ ꯁꯣꯔꯣ ꯁꯣꯔꯣ ꯆꯤꯡꯂꯛꯏ ꯈꯣꯡꯅꯥꯡ ꯃꯄꯥꯗꯨ ꯌꯧꯔꯒ ꯕꯣꯌꯥꯏ ꯑꯃꯗꯤ ꯏꯕꯦꯂꯩ ꯑꯅꯤꯃꯛ ꯊꯥꯗꯣꯛꯂꯝꯂꯒ ꯂꯤꯛꯂꯥꯏꯒꯤ ꯊꯋꯥꯏ ꯑꯗꯣ ꯈꯣꯡꯅꯥꯡ ꯑꯗꯨꯒꯤ ꯃꯇꯣꯟ ꯖꯧꯉꯨꯟꯅꯕ ꯄꯥꯏꯈꯠꯈꯤ ꯑꯗꯨꯒ ꯃꯈꯨꯠ ꯑꯅꯤꯃꯛ ꯁꯥꯡꯗꯣꯔꯛꯇꯨꯅ ꯏꯕꯦꯂꯩꯒꯤ ꯃꯁꯝ ꯄꯥꯏꯗꯨꯅ ꯆꯤꯡꯈꯠꯂꯒ ꯈꯣꯡꯅꯥꯡ ꯑꯗꯨꯒꯤ ꯃꯇꯣꯟꯒꯤ ꯃꯁꯥ ꯑꯃꯗ ꯊꯝꯂꯝꯃꯤ ꯕꯣꯌꯥꯏ ꯃꯇꯧ ꯑꯁꯤ ꯎꯕꯗ ꯂꯥꯎꯕ ꯉꯝꯗ ꯁꯟ ꯁꯥꯔꯒ ꯆꯦꯜꯂꯤꯕꯅꯤ ꯍꯥꯏꯗꯨꯅ ꯆꯦꯜꯂꯤ ꯑꯗꯨꯕꯨ ꯂꯤꯛꯂꯥꯏꯒꯤ ꯊꯋꯥꯏꯅ ꯃꯍꯥꯛꯄꯨꯁꯨ ꯃꯈꯧꯔꯤ ꯆꯔꯝ ꯃꯦꯠꯇꯨꯅ ꯈꯣꯡꯅꯥꯡ ꯑꯗꯨꯒꯤ ꯃꯇꯣꯟ ꯇꯝꯅ ꯆꯤꯡꯈꯠꯂꯝꯃꯤ ꯑꯗꯨꯒ ꯈꯣꯡꯅꯥꯡ ꯑꯗꯨꯒꯤ ꯈꯔ ꯇꯨꯝꯇꯛ ꯇꯧꯕ ꯃꯁꯥ ꯑꯃꯗ ꯕꯣꯌꯥꯏꯒꯤ ꯃꯈꯧꯔꯤ ꯑꯗꯣ ꯂꯦꯡꯁꯤꯟꯗꯨꯅ ꯍꯥꯠꯂꯝꯂꯒ ꯊꯋꯥꯏ ꯑꯗꯣ ꯃꯐꯝ ꯈꯪꯗ ꯃꯥꯡꯈ꯭ꯔꯦ ꯌꯦꯟ ꯊꯤꯕ ꯆꯠꯅꯈꯤꯕ ꯃꯈꯣꯏ ꯑꯗꯨꯁꯨ ꯌꯦꯟ ꯊꯤꯕ ꯐꯪꯃꯟꯗꯕꯗꯒꯤ ꯍꯜꯂꯛꯂꯝꯃꯤ ꯑꯗꯨꯕꯨ ꯃꯈꯣꯏꯒꯤ ꯃꯅꯥꯀꯣꯡꯗꯗꯤ ꯌꯦꯟ ꯈꯣꯡꯕꯒꯤ ꯃꯈꯣꯜ ꯑꯗꯨꯃꯛ ꯅꯤꯟꯗꯨꯅ ꯇꯥꯔꯤ ꯈꯣꯡꯅꯥꯡ ꯃꯄꯥ ꯑꯗꯨꯋꯥꯏꯗꯨ ꯌꯧꯔꯛꯂꯕꯗ ꯃꯅꯥꯀꯣꯡꯗ ꯅꯤꯜꯂꯒ ꯇꯥꯔꯤꯕ ꯌꯦꯟ ꯈꯣꯡꯕꯒꯤ ꯈꯣꯟꯖꯦꯜ ꯑꯗꯣ ꯇꯥꯅꯈꯤꯗ꯭ꯔꯦ ꯑꯗꯨꯕꯨ ꯃꯈꯣꯏꯅ ꯈꯣꯡꯅꯥꯡ ꯑꯗꯨ ꯍꯦꯛ ꯂꯥꯟꯊꯣꯛꯄꯒ ꯃꯊꯛꯇꯒꯤ ꯀꯔꯤꯒꯨꯝꯕ ꯑꯃ ꯑꯍꯧꯕ ꯃꯈꯣꯜꯒ ꯂꯣꯏꯅꯅ ꯇꯥꯔꯛꯄꯒꯤ ꯃꯈꯣꯜꯗ ꯇꯥꯕꯗ ꯃꯈꯣꯏ ꯄꯨꯟꯅ ꯊꯥꯡꯂꯝꯕ ꯈꯣꯡꯊꯥꯡ ꯂꯦꯞꯂꯒ ꯊꯨꯅ ꯑꯣꯟꯊꯣꯛꯅꯔꯛꯂꯝꯃꯤ ꯃꯈꯣꯏꯅ ꯄꯥꯏꯅꯔꯤꯕ ꯃꯩꯅꯝ ꯑꯗꯨꯒꯤ ꯃꯉꯥꯜꯗ ꯃꯌꯦꯛ ꯁꯦꯡꯅ ꯎꯔꯤ ꯏꯅ ꯄꯨꯡꯉꯥꯡ ꯉꯥꯡꯅ ꯑꯁꯤꯕ ꯅꯨꯄꯥ ꯑꯃ ꯈꯣꯡꯅꯥꯡ ꯃꯈꯣꯡ ꯑꯗꯨꯗ ꯇꯥꯗꯨꯅ ꯂꯩꯔꯤꯕꯗꯨ ꯃꯗꯨ ꯎꯕꯗ ꯃꯈꯣꯏ ꯃꯁꯦꯟ ꯑꯃꯒ ꯌꯦꯡꯅꯩ ꯆꯪꯁꯤꯟꯁꯤ ꯀꯗꯥꯏ ꯆꯪꯁꯤꯟ ꯈꯨꯝꯁꯤ ꯀꯗꯥꯏ ꯇꯤꯡꯉꯛ ꯂꯦꯞꯇꯨꯅ ꯂꯩꯅꯩ ꯃꯤꯍꯨꯜꯗꯤ ꯑꯃꯠꯇ ꯁꯨꯅꯗ꯭ꯔꯤ ꯑꯗꯨꯕꯨ ꯑꯁꯦꯡꯕ ꯑꯃ ꯈꯪꯂꯁꯤ ꯍꯥꯏꯕꯒꯤ ꯃꯇꯥꯒꯨꯝ ꯍꯧꯅꯔꯨꯕ ꯇꯧꯗ ꯃꯈꯣꯏ ꯇꯞꯅ ꯆꯪꯁꯤꯟꯅꯔꯝꯃꯤ ꯅꯛꯁꯤꯜꯂꯨꯕ ꯃꯇꯝꯗꯗꯤ ꯕꯣꯌꯥꯏ ꯑꯣꯏꯔꯝꯕ ꯑꯗꯨꯗ ꯃꯈꯣꯏ ꯉꯛꯄꯅ ꯈꯝ ꯊꯦꯡꯈ꯭ꯔꯦ ꯃꯁꯤꯗꯒꯤ ꯃꯈꯣꯏ ꯑꯃꯒꯤ ꯃꯔꯛꯇꯒꯤ ꯏꯕꯦꯂꯩꯕꯨ ꯀꯟꯅ ꯀꯧꯔꯝꯃꯤ ꯑꯗꯨꯕꯨ ꯏꯕꯦꯂꯩꯁꯨ ꯈꯨꯝꯂꯛꯇ꯭ꯔꯦ ꯃꯁꯤꯗꯒꯤ ꯃꯈꯣꯏ ꯑꯅꯤ ꯏꯃꯨꯡ ꯆꯪꯗꯨꯅ ꯌꯦꯡꯒꯦ ꯇꯧꯕ ꯃꯇꯝꯗꯗꯤ ꯊꯣꯡꯖꯤꯟ ꯃꯄꯥꯜꯗ ꯃꯩꯅꯝ ꯆꯥꯛꯇꯕ ꯑꯃ ꯇꯥꯔꯒ ꯂꯩꯔꯤꯕꯗꯨ ꯎꯔꯝꯃꯤ ꯃꯗꯨ ꯎꯔꯨꯕꯗꯗꯤ ꯑꯃꯨꯛꯀ ꯍꯦꯟꯅ ꯄꯥꯈꯠꯅ ꯏꯃꯨꯡꯗ ꯆꯦꯟꯁꯤꯟꯗꯨꯅ ꯀꯨꯌꯦꯡ ꯌꯦꯡꯂꯨꯕ ꯃꯇꯝꯗꯗꯤ ꯏꯕꯦꯂꯩꯁꯨ ꯂꯩꯔꯝꯗ꯭ꯔꯦ ꯃꯗꯨꯗꯒꯤ ꯃꯕꯥꯅꯤ ꯃꯌꯥꯝꯅ ꯂꯩꯍꯧꯔꯤꯕ ꯑꯗꯣꯝꯗ ꯆꯦꯜꯂꯛꯇꯨꯅ ꯏꯕꯦꯂꯩꯁꯨ ꯂꯩꯍꯧꯗꯕꯒꯤ ꯄꯥꯎ ꯑꯁꯤ ꯇꯝꯂꯔꯤ ꯃꯇꯝ ꯑꯁꯤꯗ ꯃꯈꯣꯏ ꯂꯩꯀꯥꯏꯒꯤ ꯑꯍꯜꯗ ꯍꯥꯏꯔꯁꯤ ꯍꯥꯏꯅꯔꯤ ꯑꯗꯨꯕꯨ ꯂꯨꯔꯤꯕꯗꯤ ꯕꯣꯌꯥꯏꯒꯤ ꯑꯁꯤꯕ ꯃꯁꯥ ꯑꯁꯤꯁꯨ ꯃꯇꯣꯝꯇ ꯍꯨꯟꯗꯣꯛꯄ ꯌꯥꯗꯕ ꯑꯃꯗꯤ ꯃꯅꯥꯛꯇ ꯃꯤ ꯈꯔ ꯁꯪꯂꯒ ꯃꯤ ꯈꯔꯅ ꯆꯠꯀꯗꯕꯁꯨ ꯃꯤ ꯌꯥꯝꯗꯕꯅꯤꯅ ꯑꯃꯨꯛ ꯀꯤꯅꯕ ꯑꯗꯨꯕꯨ ꯇꯧꯗꯕ ꯌꯥꯗꯕꯅꯤna ꯃꯈꯣꯏ ꯃꯉꯥ ꯑꯃꯅ ꯑꯁꯤꯕ ꯑꯗꯨꯒꯤ ꯃꯅꯥꯛꯇ ꯂꯩꯍꯧꯔꯒ ꯃꯈꯣꯏ ꯑꯍꯨꯝ ꯑꯃꯅ ꯂꯩꯀꯥꯏꯒꯤ ꯑꯍꯜꯁꯤꯡꯗ ꯄꯥꯎ ꯄꯤꯕ ꯆꯠꯈꯤ ꯂꯩꯍꯧꯔꯤꯕ ꯃꯈꯣꯏ ꯃꯉꯥ ꯑꯗꯨ ꯑꯃꯒ ꯋꯥꯔꯤꯗꯤ ꯑꯃꯠꯇ ꯁꯥꯟꯅꯗꯦ ꯕꯣꯌꯥꯏꯒꯤ ꯑꯁꯤꯕ ꯃꯁꯥ ꯑꯗꯨꯒꯤ ꯃꯅꯥꯛꯇ ꯇꯨꯃꯤꯟ ꯐꯝꯅꯔꯤ ꯑꯁꯣꯝꯗꯅ ꯀꯩꯗꯧꯔꯤ ꯈꯣꯡꯅꯥꯡ ꯑꯗꯨꯒꯤ ꯃꯁꯥꯗ ꯊꯝꯂꯝꯕ ꯏꯕꯦꯂꯩ ꯑꯗꯨ ꯐꯅ ꯀꯨꯏꯅ ꯋꯥꯟꯊꯔꯒ ꯂꯩꯔꯝꯕ ꯑꯗꯨꯗꯒꯤ ꯒ꯭ꯌꯥꯟ ꯂꯥꯛꯂꯝꯃꯤ ꯃꯍꯥꯛꯅ ꯒ꯭ꯌꯥꯟ ꯍꯦꯛ ꯂꯥꯛꯄꯒ ꯃꯍꯥꯛꯅ ꯂꯩꯔꯤꯕ ꯑꯗꯨ ꯀꯗꯥꯏꯗꯅꯣ ꯍꯥꯏꯕ ꯈꯪꯖꯔꯝꯗꯦ ꯃꯔꯝ ꯑꯁꯤꯅ ꯃꯍꯥꯛ ꯍꯧꯒꯠꯀꯦ ꯍꯥꯏꯗꯨꯅ ꯃꯁꯥ ꯑꯗꯨ ꯂꯦꯡꯂꯨꯕ ꯃꯇꯝꯗꯗꯤ ꯃꯍꯥꯛꯁꯨ ꯀꯟꯅ ꯂꯥꯎꯔꯒ ꯈꯣꯡꯅꯥꯡ ꯑꯗꯨꯒꯤ ꯃꯁꯥꯗꯒꯤ ꯑꯣꯟꯊꯔꯛꯇꯨꯅ ꯃꯄꯨꯔꯣꯏꯕꯒꯤ ꯅꯥꯀꯟꯗ ꯃꯀꯣꯛ ꯆꯩꯁꯤꯟꯗꯨꯅ ꯇꯥꯔꯝꯃꯤ ꯃꯁꯤꯗ ꯕꯣꯌꯥꯏꯒꯤ ꯍꯛꯆꯥꯡ ꯁꯦꯟꯅꯔꯤꯕ ꯃꯈꯣꯏ ꯃꯉꯥ ꯑꯗꯨ ꯈꯪꯄ꯭ꯔꯦꯛ ꯈꯪꯗꯨꯅ ꯆꯣꯡꯊꯣꯛꯅꯩ ꯑꯗꯨꯕꯨ ꯃꯈꯣꯏ ꯃꯉꯥ ꯑꯃꯨꯛ ꯆꯪꯁꯤꯟꯅꯗꯨꯅ ꯆꯦꯟꯈꯤꯕꯒꯤ ꯃꯍꯨꯠ ꯇꯧꯔꯛꯂꯤꯕ ꯊꯧꯑꯣꯡ ꯑꯁꯤꯗ ꯀꯤꯃꯟꯗꯨꯅ ꯀꯣꯟꯁꯤꯟꯅꯔꯒ ꯑꯁꯤꯕ ꯍꯛꯆꯥꯡ ꯑꯅꯤ ꯑꯗꯨꯗ ꯃꯨꯟꯅ ꯌꯦꯡꯂꯒ ꯂꯩ ꯉꯥꯏꯍꯥꯛꯀꯤ ꯃꯇꯨꯡꯗ ꯃꯈꯣꯏ ꯑꯍꯜ ꯀꯧꯕ ꯆꯠꯈꯤꯕꯁꯤꯡ ꯑꯗꯨꯁꯨ ꯑꯍꯜꯁꯤꯡ ꯑꯃꯗꯤ ꯃꯥꯏꯕ ꯄꯨꯗꯨꯅ ꯂꯥꯛꯂꯝꯃꯤ ꯃꯈꯣꯏꯅ ꯂꯥꯛꯄ ꯃꯇꯝꯗꯗꯤ ꯃꯇꯩ ꯃꯅꯥꯎꯒꯤ ꯑꯁꯤꯕ ꯍꯛꯆꯥꯡꯅ ꯂꯩꯃꯥꯏꯗ ꯇꯥꯔꯒ ꯂꯩꯔꯝꯕ ꯑꯗꯨꯗ ꯄꯨꯡꯉꯛ ꯍꯦꯛ ꯉꯛꯈꯤ ꯃꯥꯏꯕ ꯑꯗꯨꯗꯤ ꯈꯪꯂꯦ ꯇꯧꯔꯤꯕ ꯊꯧꯑꯣꯡ ꯑꯁꯤ ꯊꯋꯥꯏ ꯑꯃꯅ ꯇꯧꯕꯅꯤ ꯍꯥꯏꯕ ꯑꯗꯨꯕꯨ ꯀꯅꯥꯗ ꯀꯔꯤꯁꯨ ꯍꯥꯏꯗ ꯁꯤꯔꯤꯕ ꯑꯅꯤ ꯑꯗꯨ ꯄꯣꯠꯂꯣꯏꯅꯅꯕ ꯁꯦꯝ ꯁꯥꯈ꯭ꯔꯦ ꯄꯣꯠꯂꯣꯏꯕ ꯇꯪꯈꯥꯏ ꯆꯜꯂꯛꯄ ꯑꯗꯨꯋꯥꯏꯗ ꯂꯤꯛꯂꯥꯏ ꯑꯗꯨ ꯄꯣꯠꯂꯣꯏꯐꯝ ꯑꯗꯨꯒꯤ ꯃꯅꯥꯛ ꯅꯛꯅ ꯊꯣꯛꯂꯛꯏ ꯑꯗꯨꯒ ꯃꯤꯍꯤꯡ ꯃꯅꯝ ꯑꯗꯨꯕꯨ ꯆꯤꯡꯈꯠꯇꯨꯅ ꯅꯝꯂꯒ ꯈꯥꯛꯅ ꯅꯣꯛꯇꯨꯅ ꯃꯐꯝ ꯑꯗꯨꯗꯒꯤ ꯇꯞꯅ ꯂꯥꯛꯂꯝꯃꯤ
asumna lakpada lamlom ahum phangba mapada mapuroiba thawan ki thawai ga thengnari thawan ubada liklai ki thawai ado yamna kaplami thawan adusu liklai ki phibam kairaba masa adu ubada kapli mabani wadi amata ngangnada kapmin naringai matam aduda mafam aduda thawan gi thawai loba asilai su mafam aduda thunglari asilaina thawan da hairi nahak loba lakli aihaka chatlasi haujimak asilamda chatlasi masida liklai gi thawai na khumlai taibang ngasida aikhoi gi sintha loirabanina chatlasi maduda asilaina khumlai he lamket lamhen bi thawai nahak ki changjafam lairei bakta leite lamhen bi asilai gi wahai khonda sida ikai nungsi yanana liklai gi thawai na khumi kai gi oirabano asilai na hairi nahak hinglingai matamda phana phaba mi oiramba yai adubu nahak na siraba matung ahing bagi thawai laurabanina nahak saroi ngaroi haibado oire saroi ngaroi singdi asilamda lairam lenda changjafam leite liklai gi thawai na asilai gi makhongda khorum laga hairi ai gi thawai na sakpa hemandana aina laman khumkhibani aibu ngakpiyo ipuroi baga ai ga kaina hanbigano asilai na amukhumlai nahak laman khumbada chumnati khumdadana kari gi maral leitraba maiba adubu haluri wafam asidadi liklai gi thawai ado kari suk khumdana leplaga leiri masida silai na hairi he ningam draba thawai taibang singi mateng pangduna afaba thabak tawraga leiram lenda leiba phangjau aikhoi chatkrage masida liklai na khumlai aigi ipuraibato taibang mi oina amuk poklaklabati lai tinna sangba sokpa ngamdaba kanamatna lakchapa ngamdaba naitom marumdom hingba ngamba ohenbiyuko asilai na wafam masida ngehak tumina leiraga hairi miyoibogi mapok taretni nahaki napuroibana sayoliba mapok ahum khaktamang ngairi mari amadi watli atai di oithoklabasu lai tingna soktaba haibasidi oithokpa khara watkani nahakna thamoi sengna haijarabanina oithoktaba poto napuroibagi taret suba mapokta oithoklasanu mapok aduda nanga thengaduna nahaki thawaina napuroibagi thawaipu puduna lairamlenda yauba phangjaro aduga napuroibana nahakpu masak he khanglakpa mikupta nahaki kairaba saktam masi mangkhiduna hinglingai matamgi saktam aduda amuk hanjinba oijau madu jaudriba phawbadi nahak na thokhiba pumba kaukthokpa oiro napu roibagi thawai thingnaraba matamdada punna ningsingba ngamjau asi hairamlaga asi laina thawan gi thawai ado puduna chatkhre liklai gi thawai adusu mapu roibagi thawai chatkhiba maikaida yengduna kaphauri maimubi mayamasi mathang ningsing laklaga kanna lauraga ta thawan haina lauraga kapkhre asumna mahakna ta thawan haina kawbasida namaira pamgi khoiningado makoktagi makhong phawpa thamoida tanikpa amaga loinana tu sungduna mamittagi mapi tarkhe masindagi karino khangdana matumta sonthanana liklai haina kawki matam aduda amaiba tolen yendrembam khoining amati maimubi ado namaira pam khoiningda onsinduna jenglai matam aduda maimubi matam sukpada mamaida thadaduna leiriba masamado haigalai matam aduda maimubigi athiba masak adu mangkhiduna liklai gi sangkhonna phajaraba masak ado oina urari masitagi maimubina ing laupa khonjel amaga loinana magi wari ado haubadagi loiba phawba lirami wari liba loirakpada yendrembam khoiningna hairi nangna haiba chumina nangdi yamna phajaina nangge saktam sidi ai amukta phawba ukhidrine aduga nangna mamanga likhiba nang yummai sakpada namai karga sikhibagi wariduna kadaidagi wayuriba maduda maimubina hairi o adugi waridudi mi wina pokhraba thawai nupi amagi warinida masu aiga manana thiye aduna kanamtaga loinaba yadadana ibani khak loinaba adusu thimandana sakche imai se nongmatha phawba onsindaраkteda masida jinremam khoningna amuk hairi o adui waridu khara mani ne hekta liselakpaneba aingonda ha
ꯃꯗꯨꯗ ꯃꯥꯏꯃꯨꯕꯤꯅ ꯑꯃꯨꯛ ꯅꯠꯇ꯭ꯔꯗꯤ ꯑꯩꯗꯤ ꯀꯗꯥꯏꯗꯒꯤ ꯂꯤꯗꯣꯏꯕ ꯑꯩꯒꯤ ꯋꯥꯔꯤꯗꯤ ꯀꯩꯝꯇ ꯅꯤꯡꯁꯤꯡꯗꯅ ꯑꯃꯥꯏꯕ ꯇꯣꯂꯦꯟꯅ ꯃꯔꯛ ꯊꯠꯂꯒ ꯍꯥꯏꯔꯔꯤ ꯌꯥꯔꯁꯦ ꯏꯕꯦꯝꯃ ꯑꯩ ꯋꯥ ꯍꯥꯏꯒꯦ ꯅꯍꯥꯛ ꯍꯧꯖꯤꯛꯇꯤ ꯂꯥꯏꯔꯦꯝꯂꯦꯟꯗ ꯍꯜꯂꯣ ꯑꯍꯤꯡꯕ ꯃꯤꯒꯤ ꯊꯋꯥꯏ ꯄꯨꯒꯦ ꯈꯜꯂꯅꯨꯀꯣ ꯑꯗꯨꯕꯨ ꯅꯥꯃꯩꯔꯥꯄꯝ ꯈꯣꯏꯅꯤꯡꯅ ꯑꯣꯏꯅ ꯍꯥꯏꯔꯛꯏ ꯑꯣꯖꯥ ꯃꯥꯏꯕ ꯑꯩ ꯂꯤꯛꯂꯥꯏꯒ ꯄꯨꯟꯅ ꯍꯟꯖꯈ꯭ꯔꯒꯦ ꯑꯩꯁꯨ ꯃꯥꯕꯨ ꯇꯁꯦꯡꯅ ꯅꯨꯡꯁꯤꯔꯛꯂꯦ ꯅꯥꯃꯩꯔꯥꯄꯝ ꯈꯣꯏꯅꯤꯡꯅ ꯍꯥꯏꯔꯛꯄ ꯋꯥꯗꯨ ꯇꯥꯕꯗ ꯑꯃꯥꯏꯕ ꯇꯣꯂꯦꯟ ꯀꯔꯤꯁꯨ ꯈꯨꯝꯐꯝ ꯂꯩꯇꯦ ꯃꯥꯏꯃꯨꯕꯤꯗꯤ ꯍꯔꯥꯎꯗꯨꯅ ꯀꯞꯂꯝꯃꯤ ꯃꯄꯨꯔꯣꯏꯕꯅ ꯌꯥꯗ꯭ꯔꯕꯗ ꯃꯍꯥꯛꯅ ꯑꯁꯨꯝꯅ ꯍꯥꯏꯔꯛꯏ ꯉꯁꯤꯗꯒꯤ 7ꯅꯤ ꯁꯨꯕ ꯅꯨꯃꯤꯠꯇ ꯅꯍꯥꯛꯁꯨ ꯊꯋꯥꯏꯒ ꯍꯛꯆꯥꯡꯒ ꯁꯦꯠꯅꯔꯅꯤ ꯑꯁꯤ ꯍꯥꯏꯔꯒ ꯃꯄꯨꯔꯣꯏꯕꯒꯤ ꯃꯅꯥꯛꯇ ꯆꯪꯁꯤꯟꯗꯨꯅ ꯈꯣꯏꯔꯨꯝꯖꯩ ꯑꯗꯨꯒ ꯃꯄꯨꯔꯣꯏꯕꯒꯤ ꯍꯛꯆꯥꯡ ꯃꯅꯨꯡꯗ ꯃꯍꯥꯛꯁꯨ ꯆꯪꯁꯤꯟꯈ꯭ꯔꯦ ꯆꯍꯤ 3 ꯍꯧꯈ꯭ꯔꯦ ꯌꯦꯟꯗ꯭ꯔꯦꯝꯕꯝ ꯈꯣꯏꯅꯤꯡ ꯑꯗꯨ ꯂꯩꯀꯥꯏꯒꯤ ꯃꯃꯥꯟꯅꯕꯁꯤꯡꯒ ꯂꯣꯏꯅꯅ ꯕꯥꯔꯣꯅꯤ ꯀꯥꯔꯝꯃꯤ ꯃꯁꯤꯗ ꯂꯩꯁꯥꯕꯤ ꯈꯔ ꯑꯃꯁꯨ ꯃꯈꯣꯏꯒꯤ ꯇꯨꯡꯂꯣꯝꯗ ꯀꯥꯈꯠꯂꯛꯂꯤ ꯂꯩꯁꯥꯕꯤꯁꯤꯡ ꯑꯗꯨꯒꯤ ꯃꯔꯛꯇꯒꯤ ꯑꯃꯅ ꯍꯥꯏꯔꯛꯏ ꯏꯕꯨꯡ ꯋꯥꯕ꯭ꯔꯣ ꯈꯣꯟꯖꯦꯜ ꯑꯗꯨ ꯇꯥꯕꯗ ꯃꯍꯥꯛ ꯆꯞ ꯂꯦꯞꯄꯤ ꯃꯔꯝꯗꯤ ꯅꯣꯡꯃ ꯃꯍꯥꯛꯅ ꯃꯥꯒꯤ ꯃꯃꯪꯗ ꯆꯤꯡ ꯀꯥꯕꯗ ꯇꯥꯈꯤꯕ ꯅꯨꯄꯤ ꯑꯗꯨꯒꯤ ꯈꯣꯟꯖꯦꯜꯗꯨꯃꯛꯅꯤ ꯃꯍꯥꯛꯅ ꯇꯨꯡ ꯑꯣꯟꯊꯣꯛꯇꯨꯅ ꯌꯦꯡꯉꯤ ꯂꯩꯁꯥꯕꯤ 3 ꯑꯣꯏꯔꯝꯕꯗꯨꯗ ꯃꯍꯥꯛ ꯀꯔꯝꯕꯅꯣ ꯍꯥꯏꯕ ꯈꯪꯗ꯭ꯔꯤ ꯂꯩꯁꯥꯕꯤꯁꯤꯡ ꯑꯗꯨꯅ ꯅꯣꯛꯁꯤꯜꯂꯝꯗꯨꯅ ꯑꯗꯨꯃꯛ ꯀꯥꯈꯠꯈꯤ ꯃꯍꯥꯛ ꯂꯩꯁꯥꯕꯤꯁꯤꯡ ꯑꯗꯨꯗ ꯃꯨꯟꯅ ꯌꯦꯡꯗꯨꯅ ꯂꯩꯍꯧꯈꯤ ꯃꯊꯪ ꯃꯅꯥꯎ ꯅꯥꯏꯅ ꯆꯠꯊꯖꯔꯛꯂꯤꯕ ꯃꯥꯏꯃꯨꯕꯤ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯅ ꯋꯥꯔꯤ ꯑꯁꯤꯒꯤ ꯁꯤꯖꯟ 2 ꯄꯥꯝꯕꯤꯔꯒꯁꯨ ꯀꯃꯦꯟꯗ ꯊꯝꯕꯤꯔꯝꯃꯨ ꯃꯌꯥꯝꯅ ꯁꯤꯖꯟ 2 ꯄꯥꯝꯕꯤꯔꯒꯗꯤ ꯁꯤꯖꯟ 2 ꯁꯣꯏꯗꯅ ꯄꯨꯊꯣꯛꯆꯔꯛꯀꯦ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ